ꯑꯀꯣꯏꯕꯒꯤ ꯐꯤꯕꯝ ꯉꯥꯛꯅꯕ ꯍꯣꯠꯅꯕꯗ ꯑꯩꯈꯣꯏ ꯈꯨꯗꯤꯡꯃꯛꯀꯤ ꯆꯥꯎꯔꯕ ꯊꯧꯗꯥꯡ ꯂꯩ ꯍꯥꯏꯅ ꯆꯤꯞ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ 63 ꯁꯨꯕ ꯕꯟ ꯃꯍꯣꯠꯁꯕꯀ ꯃꯔꯤ ꯂꯩꯅꯅ ꯅꯣꯡꯃꯥꯏꯆꯤꯡ ꯆꯤꯡꯗ ꯎ ꯆꯥꯔꯥ ꯊꯥꯕꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ ꯄꯥꯋꯔ ꯃꯤꯅꯤꯁꯇꯔ TH ꯕꯤꯁ꯭ꯋꯖꯤꯠ, ꯔꯥꯖ꯭ꯌ ꯁꯚꯥꯒꯤ MP ꯂꯩꯁꯦꯝꯕ ꯁꯅꯥꯖꯥꯎꯕ ꯑꯃꯗꯤ ꯑꯇꯩ ꯃꯁꯛ ꯅꯥꯏꯕ ꯃꯤꯑꯣꯏ ꯀꯌꯥꯁꯨ ꯁꯔꯨꯛ ꯌꯥꯈꯤ꯫ ꯆꯤꯡꯃꯥꯏ ꯑꯗꯨꯒꯤ ꯇꯣꯉꯥꯟ-ꯇꯣꯉꯥꯟꯕ ꯃꯐꯝꯁꯤꯡꯗ ꯎ ꯆꯥꯔꯥ ꯀꯌꯥꯁꯨ ꯊꯥꯈꯤ꯫ ꯆꯤꯞ ꯃꯤꯅꯤꯁꯇꯔꯅ ꯉꯁꯤ ꯃꯐꯝ ꯑꯗꯨꯗ ꯎ ꯊꯥꯕ ꯃꯇꯝꯗ ꯇꯣꯉꯥꯟ-ꯇꯣꯉꯥꯟꯕ ꯈꯨꯜ ꯀꯌꯥ ꯇꯥꯁꯤꯜꯂꯝꯕ ꯎꯕꯗ ꯑꯉꯛꯄ ꯄꯣꯛꯈꯤ꯫ ꯃꯔꯤ ꯂꯩꯅꯕꯁꯤꯡꯗ ꯀꯅꯥ-ꯀꯅꯥꯕꯨ ꯈꯨꯜ ꯇꯥꯕ ꯌꯥꯍꯟꯕꯒꯤ ꯑꯌꯥꯕ ꯄꯤꯈꯤꯕꯒꯦ ꯍꯥꯏꯕꯗꯨ ꯌꯦꯡꯁꯤꯜꯂꯨ ꯍꯥꯏꯈꯤ꯫ ꯑꯃꯔꯣꯝꯗ ꯀꯣꯚꯤꯗ ꯍꯦꯟꯒꯠꯂꯛꯂꯤꯕ ꯑꯁꯤꯒꯤ ꯃꯇꯥꯡꯗ ꯒꯚꯔꯟꯃꯦꯟꯠꯅ ꯄꯤꯕ SOP ꯉꯥꯛꯅ ꯆꯠꯄꯤꯌꯨ ꯍꯥꯏꯅꯁꯨ ꯐꯣꯡꯗꯣꯛꯂꯝꯕꯇ ꯅꯠꯇꯅ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯍꯥꯟꯅꯒꯨꯝ ꯆꯦꯛꯁꯤꯟ ꯊꯧꯔꯥꯡ ꯂꯧꯈꯠꯄ ꯍꯧꯈ꯭ꯔꯦ ꯍꯥꯏꯅꯁꯨ ꯐꯣꯡꯗꯣꯛꯈꯤ꯫ ꯑꯩꯈꯣꯏꯒꯤ ꯂꯤꯒꯦꯜꯂꯤ ꯑꯥꯏꯟꯅ ꯂꯣꯅ ꯌꯥꯔꯦꯅ ꯄꯤꯕ ꯃꯐꯝꯗꯨꯗ ꯂꯩꯕꯤꯌꯨ, ꯃꯗꯨꯗꯒꯤ ꯍꯦꯟꯇꯣꯛꯑꯒ ꯇꯧꯕꯤꯔꯀꯥꯟꯗꯗꯤ ꯐꯣꯔꯦꯁꯇꯦꯁꯟ ꯇꯧꯕ ꯅꯠꯇꯕ ꯊꯕꯛ ꯇꯧꯕꯒꯤ ꯖꯪꯒꯜ ꯀꯣꯛꯊꯣꯛꯄ ꯈꯣꯠꯇꯣꯛꯄꯁꯤ ꯇꯧꯕꯤꯒꯅꯨ ꯍꯥꯏꯕꯅꯤ꯫ ꯑꯩꯈꯣꯏꯅ ꯍꯥꯏꯔꯤꯁꯤ ꯖꯪꯒꯜ ꯀꯣꯛꯊꯣꯛꯐꯝꯁꯤ ꯐꯣꯔꯦꯁ ꯐꯖꯅ ꯔꯤꯖꯥꯔꯚ ꯇꯧꯔꯒ ꯊꯝꯁꯤ꯫ ꯍꯧꯖꯤꯛ ꯒ꯭ꯂꯣꯕꯦꯜ ꯋꯥꯔꯃꯤꯡꯒꯤ ꯀꯔꯤꯒꯤ ꯑꯩꯈꯣꯏꯅ ꯊꯦꯡꯅꯔꯤꯕ ꯑꯋꯥꯕ, ꯏꯁꯤꯡ ꯂꯩꯇꯕꯒꯤ ꯑꯋꯥꯕ ꯊꯦꯡꯅꯔꯤꯕ, ꯉꯁꯤ ꯌꯦꯡꯉꯨ ꯀꯩꯅꯣꯗ ꯇꯧꯔꯤꯕ ꯔꯦꯜꯋꯦ ꯇ꯭ꯔꯦꯛ ꯁꯦꯝꯕꯒꯤꯗ ꯂꯝꯕꯤ ꯈꯔ ꯀꯛꯎꯕꯗꯒꯤ, ꯗꯤꯐꯣꯔꯦꯁꯇꯦꯁꯟ ꯈꯔ ꯇꯧꯔꯨꯕꯗꯒꯤ ꯐꯖꯅ ꯄ꯭ꯔꯤꯖꯥꯔꯚ ꯇꯧꯍꯧꯗꯅ ꯅꯤꯡꯈꯥꯏꯗꯅ ꯃꯤ ꯀꯌꯥꯒꯤ ꯄꯨꯟꯁꯤ ꯃꯥꯡꯉꯤꯅꯣ꯫ ꯍꯧꯖꯤꯛꯁꯨ ꯑꯗꯨꯝ ꯂꯦꯟꯁ꯭ꯂꯥꯏꯗ ꯍꯧꯖꯤꯛ ꯐꯥꯎꯕ ꯂꯦꯞꯇ꯭ꯔꯤ꯫ ꯑꯗꯒꯤ ꯃꯁꯤꯒꯤ ꯃꯌꯥꯝ ꯄꯨꯝꯅꯃꯛꯁꯦ ꯍꯣꯏ ꯒ꯭ꯂꯣꯕꯦꯜ ꯋꯥꯔꯃꯤꯡꯒꯤ ꯄꯣꯠ ꯑꯃ ꯂꯩꯔꯦ, ꯅꯣꯡ ꯀꯥ ꯍꯦꯟꯅ ꯆꯨꯕꯒꯤ ꯂꯩꯔꯦ, ꯑꯗꯣ ꯍꯥꯏꯔꯤꯕ ꯄꯣꯠꯁꯤ ꯀꯔꯤꯗꯒꯤ ꯂꯥꯛꯄꯅꯣ ꯍꯥꯏꯔꯀꯥꯟꯗ ꯅꯦꯆꯔꯁꯤ ꯐꯖꯅ ꯄ꯭ꯔꯤꯖꯥꯔꯚ ꯇꯧꯗꯕꯗꯒꯤ ꯂꯥꯛꯄ ꯉꯥꯛꯇꯅꯦ꯫ ꯑꯗꯨ ꯅꯦꯆꯔꯁꯤ ꯐꯖꯅ ꯄ꯭ꯔꯤꯖꯥꯔꯚ ꯇꯧꯕ ꯍꯥꯏꯁꯦ ꯑꯩꯈꯣꯏꯒꯤ ꯇꯉꯥꯏ ꯐꯗꯅ ꯑꯩꯈꯣꯏ ꯒꯣꯔꯃꯦꯟꯠꯒꯤ ꯍꯧꯖꯤꯛꯀꯤ ꯄꯥꯟꯗꯝ ꯐꯣꯔꯦꯁꯠ ꯑꯦꯟ ꯏꯟꯚꯥꯏꯔꯟꯃꯦꯟꯠꯒꯤ ꯂꯩꯕꯤꯔꯤꯕ ꯑꯣꯅꯔꯦꯕꯜ ꯃꯤꯅꯤꯁꯇꯔꯒꯤ ꯃꯈꯥꯗ ꯗꯤꯄꯥꯔꯠꯃꯦꯟꯠꯒꯤ ꯂꯩꯔꯤꯕ, ꯑꯗꯨꯒ ꯍꯣꯜ ꯑꯩꯈꯣꯏꯒꯤ ꯁ꯭ꯇꯦꯠꯁꯤꯒ ꯂꯩꯔꯀꯥꯟꯗ ꯃꯅꯤꯄꯨꯔꯁꯦ ꯍꯥꯟꯅꯒꯤ ꯄꯥꯔꯠꯅ ꯄꯥꯔꯠ ꯑꯩꯈꯣꯏꯁꯤ ꯃꯥꯁ ꯑꯣꯏꯅ ꯍꯧꯔꯛꯑꯅꯤ꯫ ꯃꯁꯤꯗ ꯃꯌꯥꯝꯅ ꯀooperation ꯄꯤꯕꯤꯌꯨ꯫ ꯍꯧꯁꯨ ꯍꯧꯔꯛꯈ꯭ꯔꯦ꯫ ꯇꯨꯔꯦꯜ ꯈꯣꯡꯅꯨꯡꯗ ꯌꯨꯝ ꯇꯥꯁꯟꯕ ꯌꯥꯔꯣꯏ, ꯄꯥꯠꯀꯤ ꯃꯅꯨꯡꯗ ꯌꯨꯝ ꯇꯥꯁꯟꯕ ꯌꯥꯔꯣꯏ, ꯔꯤꯖꯥꯔꯚ ꯐꯣꯔꯦꯁꯠ ꯑꯦꯔꯤꯌꯥꯗ ꯖꯪꯒꯜ ꯀꯣꯛꯊꯣꯛꯄ ꯌꯥꯔꯣꯏ, ꯃꯥꯒꯤ ꯇꯥꯐꯝ ꯈꯨꯟꯒꯤ ꯑꯌꯥꯕ ꯂꯣꯏ ꯂꯩꯈ꯭ꯔꯦ꯫ I am talking about the reserve and protected forest area. ꯌꯨꯝ ꯇꯥꯈꯤꯕ ꯈꯨꯟ ꯇꯥꯔꯒ ꯂꯩꯕ ꯔꯤꯖꯥꯔꯚ ꯐꯣꯔꯦꯁꯠ ꯑꯣꯏꯗꯕ, ꯄ꯭ꯔꯣꯇꯦꯛꯇꯦꯗ ꯐꯣꯔꯦꯁꯠ ꯑꯣꯏꯗꯕ, ꯆꯤꯡꯒꯤ ꯇꯥꯔꯤꯕ ꯃꯌꯥꯝꯗ ꯑꯝꯇ ꯍꯥꯏꯗꯦꯀꯣ, ꯆꯤꯡꯒꯤ ꯇꯥꯔꯤꯕ ꯃꯌꯥꯝꯗ ꯑꯝꯇ ꯍꯥꯏꯗꯦ꯫ ꯕꯠ ꯑꯩꯈꯣꯏꯅ ꯍꯥꯏꯔꯤꯁꯤꯗꯤ 1927ꯒꯤ ꯏꯟꯗꯤꯌꯟ ꯐꯣꯔꯦꯁꯠ ꯑꯦꯛꯀꯤ ꯃꯈꯥꯗ, 1960ꯒꯤ ꯃꯈꯥꯗ ꯔꯤꯖꯥꯔꯚ ꯐꯣꯔꯦꯁꯠ ꯑꯣꯏꯅ ꯊꯝꯃꯕ ꯑꯣꯔ ꯄ꯭ꯔꯣꯇꯦꯛꯇꯦꯗ ꯐꯣꯔꯦꯁꯠ ꯑꯣꯏꯅ ꯊꯝꯃꯕ ꯑꯗꯨꯒꯤ ꯃꯐꯝꯗꯨꯗ ꯄ꯭ꯔꯣꯇꯦꯛ ꯇꯧꯕ ꯍꯥꯏꯁꯦ ꯒꯣꯔꯃꯦꯟꯠ ꯑꯩꯈꯣꯏꯒꯤ ꯏꯊꯧꯅꯤ꯫